ꯖꯄꯥꯟꯒꯤ ꯐꯣꯔꯃꯔ ꯄ꯭ꯔꯥꯏꯝ ꯃꯤꯅꯤꯁꯇꯔ ꯁꯤꯟꯖꯣ ꯑꯥꯕꯦꯒꯤ 27 ꯁꯦꯞꯇꯦꯝꯕꯔꯗ ꯁ꯭ꯇꯦꯠ ꯑꯣꯅꯔꯒ ꯂꯣꯏꯅꯅ ꯑꯔꯣꯏꯕ ꯁꯪꯁꯀꯥꯔ ꯇꯧꯈ꯭ꯔꯦ꯫ 8 ꯖꯨꯂꯥꯏꯗ ꯖꯄꯥꯟꯒꯤ ꯅꯥꯔꯥ ꯁꯍꯔꯗ ꯅꯣꯡꯃꯩ ꯄꯥꯏꯕ ꯃꯤꯁꯛ ꯑꯃꯅ ꯁꯤꯟꯖꯣ ꯑꯥꯕꯦꯕꯨ ꯍꯥꯠꯈꯤ꯫ 12 ꯖꯨꯂꯥꯏꯗ ꯐꯦꯃꯤꯂꯤꯒꯤ ꯃꯥꯏꯀꯩꯗꯒꯤ ꯃꯍꯥꯛꯀꯤ ꯑꯔꯣꯏꯕ ꯁꯪꯁꯀꯥꯔ ꯕꯨꯙꯤꯁ꯭ꯠ ꯇ꯭ꯔꯦꯗꯤꯁꯟꯒꯤ ꯃꯇꯨꯡ ꯏꯟꯅ ꯇꯧꯈꯤ꯫ ꯖꯄꯥꯟꯒꯤ ꯄ꯭ꯔꯥꯏꯝ ꯃꯤꯅꯤꯁꯇꯔ ꯐꯨꯃꯤꯌꯣ ꯀꯤꯁꯤꯗꯥꯅ ꯃꯇꯝ ꯑꯗꯨꯗ 27 ꯁꯦꯞꯇꯦꯝꯕꯔꯗ ꯁ꯭ꯇꯦꯠ ꯑꯣꯅꯔꯒ ꯂꯣꯏꯅꯅ ꯑꯔꯣꯏꯕ ꯁꯪꯁꯀꯥꯔ ꯇꯧꯅꯅꯕ ꯂꯥꯎꯊꯣꯛꯈꯤꯔꯝꯃꯤ꯫ ꯑꯇꯣꯞꯄ ꯋꯥꯍꯩꯗ ꯍꯥꯏꯔꯕꯗ, ꯃꯁꯤ ꯁꯤꯝꯕꯣꯂꯤꯛ ꯐ꯭ꯌꯨꯅꯔꯦꯜꯅꯤ꯫ ꯁꯔꯀꯥꯔꯒꯤ ꯃꯇꯨꯡ ꯏꯟꯅ ꯁ꯭ꯇꯦꯠ ꯐ꯭ꯌꯨꯅꯔꯦꯜꯗ ꯆꯥꯎꯔꯥꯛꯅ ꯂꯨꯄꯥ ꯀ꯭ꯔꯣꯔ 97 ꯈꯔꯆ ꯆꯪꯈꯤ꯫ ꯇꯦꯛꯁ ꯄꯦꯌꯔꯁꯀꯤ ꯄꯩꯁꯥꯅ ꯐꯣꯔꯃꯔ ꯄ꯭ꯔꯥꯏꯝ ꯃꯤꯅꯤꯁꯇꯔꯒꯤ ꯑꯔꯣꯏꯕ ꯁꯪꯁꯀꯥꯔ ꯇꯧꯕ ꯑꯁꯤꯗ ꯃꯤꯌꯥꯝꯅ ꯄ꯭ꯔꯣꯇꯦꯁ ꯇꯧꯅꯔꯝꯃꯤ꯫ ꯂꯩꯕꯥꯛꯀꯤ ꯃꯤꯁꯤꯡ ꯇꯪꯈꯥꯏ ꯑꯃꯗꯒꯤ ꯍꯦꯟꯕꯁꯤꯡꯅ ꯃꯁꯤꯕꯨ ꯑꯔꯥꯟꯕꯅꯤ ꯍꯥꯏꯅ ꯂꯧꯅꯈꯤ꯫ ꯑꯁꯨꯝꯅ ꯉꯁꯤ ꯚꯤꯗꯤꯑꯣ ꯑꯁꯤꯗ ꯄ꯭ꯔꯤꯊꯤꯕꯤꯒꯤ ꯈ꯭ꯋꯥꯏꯗꯒꯤ ꯑꯦꯛꯁꯄꯦꯟꯁꯤꯞ ꯐ꯭ꯌꯨꯅꯔꯦꯜꯁꯀꯤ ꯃꯔꯝꯗ ꯈꯪꯍꯟꯖꯒꯦ꯫ ꯔꯣꯅꯥꯜꯗ ꯔꯤꯒꯟ, 3,250.22 ꯀ꯭ꯔꯣꯔ꯫ 2004ꯗ ꯃꯃꯤꯡ ꯆꯠꯂꯕ ꯍꯣꯂꯤꯋꯨꯗ ꯁ꯭ꯇꯥꯔ ꯑꯃꯗꯤ ꯑꯃꯦꯔꯤꯀꯥꯒꯤ 40ꯁꯨꯕ ꯄ꯭ꯔꯁꯤꯗꯦꯟꯠ ꯔꯣꯅꯥꯜꯗ ꯔꯤꯒꯟ ꯂꯩꯈꯤꯗꯕꯗ 11 ꯖꯨꯟ 2004ꯗ ꯃꯤꯑꯣꯏ ꯂꯥꯈ ꯀꯌꯥ ꯋꯥꯁꯤꯡꯇꯟ DCꯗ ꯂꯥꯛꯅꯈꯤ꯫ ꯔꯤꯒꯟꯒꯤ ꯐ꯭ꯌꯨꯅꯔꯦꯜ ꯑꯃꯦꯔꯤꯀꯥꯒꯤ ꯃꯣꯗꯔꯟ ꯍꯤꯁꯇ꯭ꯔꯤꯗ ꯈ꯭ꯋꯥꯏꯗꯒꯤ ꯑꯦꯛꯁꯄꯦꯟꯁꯤꯞ ꯁ꯭ꯇꯦꯠ ꯐ꯭ꯌꯨꯅꯔꯦꯜ ꯑꯣꯏꯅ ꯂꯧꯅꯩ꯫ ꯔꯤꯒꯟ 5 ꯖꯨꯟꯗ ꯂꯣꯁ ꯑꯦꯟꯖꯦꯂꯤꯁꯇ ꯃꯇꯝ ꯁꯥꯡꯅ ꯅꯥꯔꯕ ꯃꯇꯨꯡꯗ ꯂꯩꯈꯤꯔꯝꯗꯦ꯫ ꯃꯍꯥꯛ ꯆꯍꯤ 93 ꯁꯨꯔꯝꯃꯤ꯫ ꯃꯍꯥꯛ ꯂꯩꯈꯤꯗꯕ ꯅꯨꯃꯤꯠ 7ꯅꯤ ꯁ꯭ꯇꯦꯠ ꯃꯣꯔꯟꯒ ꯂꯣꯏꯅꯅ ꯀꯦꯂꯤꯐꯣꯔꯅꯤꯌꯥ ꯑꯃꯗꯤ ꯋꯥꯁꯤꯡꯇꯟ DCꯗ ꯔꯤꯆꯨꯋꯦꯜ ꯄꯨꯝꯕ ꯄꯥꯡꯊꯣꯛꯈꯤ꯫ ꯃꯐꯝ ꯑꯁꯤꯗ ꯄ꯭ꯔꯣꯒ꯭ꯔꯥꯝ ꯂꯣꯏꯔꯕ ꯃꯇꯨꯡꯗ ꯔꯤꯒꯟꯒꯤ ꯊꯋꯥꯏ ꯌꯥꯎꯗ꯭ꯔꯕ ꯍꯛꯆꯥꯡꯕꯨ ꯃꯍꯥꯛꯀꯤ ꯍꯣꯝ ꯁ꯭ꯇꯦꯠ ꯀꯦꯂꯤꯐꯣꯔꯅꯤꯌꯥꯗ ꯄꯨꯔꯛꯈꯤ꯫ ꯃꯐꯝ ꯑꯁꯤꯗ ꯃꯍꯥꯛꯀꯤ ꯑꯔꯣꯏꯕ ꯁꯪꯁꯀꯥꯔ ꯇꯧꯈꯤ꯫ ꯔꯤꯄꯣꯔꯠ ꯑꯃꯒꯤ ꯃꯇꯨꯡ ꯏꯟꯅ ꯔꯤꯒꯟꯒꯤ ꯀꯣꯐꯤꯟ ꯅꯨꯃꯤꯠ ꯅꯤꯅꯤ ꯋꯥꯁꯤꯡꯇꯟ DCꯗ ꯊꯝꯈꯤ꯫ ꯃꯁꯤꯒꯤ ꯃꯇꯨꯡꯗ ꯀꯦꯂꯤꯐꯣꯔꯅꯤꯌꯥꯗ ꯄꯨꯔꯛꯈꯤ꯫ ꯑꯁꯨꯝꯅ ꯅꯨꯃꯤꯠ 7ꯅꯤ ꯆꯨꯞꯅ ꯑꯃꯦꯔꯤꯀꯥ ꯑꯋꯥꯕꯅ ꯆꯞ ꯂꯦꯞꯈꯤꯕꯒꯨꯝ ꯇꯧꯅꯈꯤ꯫ ꯑꯗꯨꯕꯨ ꯑꯔꯣꯏꯕ ꯁꯪꯁꯀꯥꯔ ꯑꯁꯤ ꯈ꯭ꯋꯥꯏꯗꯒꯤ ꯑꯦꯛꯁꯄꯦꯟꯁꯤꯞ ꯑꯣꯏꯕꯒꯤ ꯑꯆꯧꯕ ꯃꯔꯝ ꯑꯃ ꯂꯩꯔꯝꯃꯤ꯫ ꯃꯔꯝꯗꯤ ꯃꯇꯝ ꯑꯗꯨꯗ ꯄ꯭ꯔꯁꯤꯗꯦꯟꯠ ꯖꯣꯔꯖ W ꯕꯨꯁꯅ ꯅꯣꯡꯃꯒꯤ ꯅꯦꯁꯅꯦꯜ ꯃꯣꯔꯟ ꯊꯝꯂꯝꯃꯤ꯫ ꯅꯨꯃꯤꯠ ꯑꯁꯤ ꯁ꯭ꯇꯣꯛ ꯃꯥꯔꯀꯦꯠ ꯀ꯭ꯂꯣꯖ ꯑꯣꯏꯔꯝꯃꯤ ꯑꯃꯗꯤ ꯐꯦꯗꯔꯦꯜ ꯒꯚꯔꯟꯃꯦꯟꯠꯀꯤ ꯏꯝꯄ꯭ꯂꯣꯌꯤ ꯈꯨꯗꯤꯡꯃꯛ ꯁꯨꯇꯤ ꯄꯤꯈꯤꯔꯝꯃꯤ꯫ ꯃꯁꯤꯒꯤ ꯈꯔꯆꯁꯨ ꯔꯤꯒꯟꯒꯤ ꯁ꯭ꯇꯦꯠ ꯐ꯭ꯌꯨꯅꯔꯦꯜꯒꯤ ꯈꯔꯆꯇ ꯇꯤꯟꯁꯤꯜꯂꯝꯃꯤ꯫ ꯃꯁꯤꯒꯤ ꯃꯇꯥꯏꯗ ꯍꯧꯖꯤꯛ ꯐꯥꯎꯕ ꯑꯃꯦꯔꯤꯀꯥꯗ ꯑꯁꯨꯝꯅ ꯊꯣꯛꯈꯤꯗ꯭ꯔꯤ꯫ ꯀꯤꯝ ꯖꯣꯡ ꯏꯜ, 325.2 ꯀ꯭ꯔꯣꯔ꯫ ꯀꯤꯝ ꯖꯣꯡ ꯏꯜ 1994ꯗꯒꯤ 2011 ꯐꯥꯎꯕ ꯅꯣꯔꯊ ꯀꯣꯔꯤꯌꯥꯒꯤ ꯗꯤꯛꯇꯦꯇꯔ ꯅꯠꯇ꯭ꯔꯒ ꯑꯁꯨꯝꯅ ꯍꯥꯏꯕꯁꯨ ꯌꯥꯏ, ꯁꯨꯄ꯭ꯔꯤꯝ ꯂꯤꯗꯔ ꯑꯣꯏꯔꯝꯃꯤ꯫ ꯗꯤꯁꯦꯝꯕꯔ 2011ꯗ ꯍꯥꯔꯠ ꯑꯦꯇꯦꯛ ꯇꯧꯗꯨꯅ ꯃꯍꯥꯛ ꯂꯩꯈꯤꯗꯦ꯫ ꯃꯍꯥꯛꯀꯤ ꯐ꯭ꯌꯨꯅꯔꯦꯜꯒꯤꯗꯃꯛ ꯃꯤꯑꯣꯏ 232ꯒꯤ ꯁ꯭ꯄꯦꯁꯦꯜ ꯀꯃꯤꯇꯤ ꯁꯦꯝꯂꯝꯃꯤ꯫ ꯃꯁꯤꯒꯤ ꯂꯨꯆꯤꯡꯕ ꯅꯣꯔꯊ ꯀꯣꯔꯤꯌꯥꯒꯤ ꯍꯧꯖꯤꯛ ꯗꯤꯛꯇꯦꯇꯔ ꯑꯣꯏꯔꯤꯕ ꯀꯤꯝ ꯖꯣꯡ ꯎꯟꯅ ꯑꯣꯏꯔꯝꯃꯤ꯫ ꯅꯨꯃꯤꯠ 11ꯒꯤ ꯅꯦꯁꯅꯦꯜ ꯃꯣꯔꯟ ꯂꯥꯎꯊꯣꯛꯈꯤ꯫ 28 ꯗꯤꯁꯦꯝꯕꯔꯗ ꯃꯍꯥꯛꯀꯤ ꯐ꯭ꯌꯨꯅꯔꯦꯜ ꯄꯥꯡꯊꯣꯛꯈꯤ꯫ ꯀꯤꯝ ꯖꯣꯡ ꯏꯜꯒꯤ ꯐ꯭ꯌꯨꯅꯔꯦꯜꯒꯤ ꯃꯇꯝꯗ ꯃꯤꯁꯤꯡ "ꯐꯥꯗꯔ, ꯐꯥꯗꯔ"ꯒꯤ ꯁ꯭ꯂꯣꯒꯥꯟ ꯂꯥꯎꯗꯨꯅ ꯀꯞꯅꯈꯤ꯫ ꯑꯁꯤꯒ ꯂꯣꯏꯅꯅ ꯃꯁꯤꯁꯨ ꯍꯥꯏꯅꯩ ꯃꯗꯨꯗꯤ ꯃꯤꯁꯤꯡꯗ ꯅꯝꯐꯨꯗ ꯀꯞꯅꯅꯕꯁꯨ ꯍꯥꯏꯈꯤ꯫ ꯀꯤꯝ ꯖꯣꯡ ꯏꯜꯒꯤ ꯁ꯭ꯇꯦꯠ ꯐ꯭ꯌꯨꯅꯔꯦꯜꯗ ꯂꯨꯄꯥ ꯀ꯭ꯔꯣꯔ 325.2 ꯈꯔꯆ ꯇꯧꯈꯤ꯫ ꯃꯍꯥꯛꯀꯤ ꯊꯋꯥꯏ ꯌꯥꯎꯗꯕ ꯍꯛꯆꯥꯡ ꯅꯣꯔꯊ ꯀꯣꯔꯤꯌꯥꯒꯤ ꯀꯣꯅꯨꯡ ꯄ꯭ꯌꯣꯡꯌꯥꯡꯒꯤ ꯀꯨꯝꯁꯨꯁꯥꯟ ꯃꯦꯃꯣꯔꯤꯌꯦꯜ ꯄꯦꯂꯦꯁꯇ ꯒ꯭ꯂꯥꯁꯅ ꯁꯦꯝꯕ ꯀꯣꯐꯤꯟꯗ ꯊꯝꯈꯤ꯫ ꯖꯣꯟ ꯑꯦꯐ ꯀꯦꯅꯦꯗꯤ, 121.88 ꯀ꯭ꯔꯣꯔ꯫ ꯖꯣꯟ ꯑꯦꯐ ꯀꯦꯅꯦꯗꯤ ꯑꯃꯦꯔꯤꯀꯥꯒꯤ 35ꯁꯨꯕ ꯄ꯭ꯔꯁꯤꯗꯦꯟꯠ ꯑꯣꯏꯔꯝꯃꯤ꯫ 22 ꯅꯕꯦꯝꯕꯔ 1963ꯗ ꯇꯦꯛꯁꯥꯁꯀꯤ ꯗꯂꯥꯁ ꯁꯍꯔꯗ ꯃꯍꯥꯛꯀꯤ ꯑꯦꯁꯥꯁꯤꯅꯦꯁꯟ ꯇꯧꯈꯤ꯫ ꯀꯦꯅꯦꯗꯤꯕꯨ ꯑꯃꯦꯔꯤꯀꯥꯒꯤ ꯈ꯭ꯋꯥꯏꯗꯒꯤ ꯆꯥꯎꯕ ꯔꯤꯐꯣꯔꯃꯤꯁꯠ ꯂꯤꯗꯔ ꯑꯣꯏꯅ ꯈꯪꯅꯩ꯫ ꯃꯍꯥꯛꯀꯤ ꯐ꯭ꯌꯨꯅꯔꯦꯜ ꯆꯥꯎꯔꯥꯛꯅ ꯂꯨꯄꯥ ꯀ꯭ꯔꯣꯔ 121.88 ꯈꯔꯆ ꯇꯧꯈꯤ꯫ ꯀꯦꯅꯦꯗꯤꯕꯨ ꯁꯨꯞꯅꯒꯤ ꯑꯃꯦꯔꯤꯀꯥꯗ ꯅꯠꯇꯅ ꯄ꯭ꯔꯤꯊꯤꯕꯤꯒꯤ ꯑꯌꯥꯝꯕ ꯂꯩꯕꯥꯛꯁꯤꯡꯗ ꯔꯦꯁꯄꯦꯛꯀ ꯂꯣꯏꯅꯅ ꯌꯦꯡꯅꯈꯤ꯫ ꯀꯦꯅꯦꯗꯤꯒꯤ ꯑꯦꯁꯥꯁꯤꯅꯦꯁꯟꯒꯤ ꯄꯥꯎ ꯐꯪꯈꯤꯕꯗ ꯄ꯭ꯔꯤꯊꯤꯕꯤ ꯄꯨꯝꯕ ꯁꯣꯛ ꯑꯣꯏꯅꯈꯤ꯫ ꯉꯁꯤ ꯐꯥꯎꯕ ꯃꯍꯥꯛꯀꯤ ꯑꯦꯁꯥꯁꯤꯅꯦꯁꯟꯒꯤ ꯃꯔꯤ ꯂꯩꯅꯕ ꯋꯥꯔꯤ ꯀꯌꯥ ꯑꯃꯦꯔꯤꯀꯥꯗ ꯂꯤꯅꯩ꯫ ꯖꯣꯟ ꯑꯦꯐ ꯀꯦꯅꯦꯗꯤꯒꯤ ꯐ꯭ꯌꯨꯅꯔꯦꯜ ꯑꯔꯂꯤꯡꯇꯟ ꯅꯦꯁꯅꯦꯜ ꯁꯦꯃꯤꯇ꯭ꯔꯤꯗ ꯇꯧꯈꯤ꯫ ꯃꯇꯝ ꯑꯁꯤꯗ ꯃꯦꯃꯣꯔꯤꯌꯦꯜ ꯕ꯭ꯔꯤꯖꯇꯒꯤ ꯃꯍꯥꯛꯀꯤ ꯂꯥꯁ ꯖꯔꯅꯤ ꯑꯔꯣꯏꯕ ꯑꯣꯏꯅ ꯄꯨꯊꯣꯛꯈꯤ꯫ ꯃꯁꯤꯗ ꯃꯤꯑꯣꯏ ꯂꯥꯈ ꯀꯌꯥ ꯁꯔꯨꯛ ꯌꯥꯈꯤ꯫ ꯄꯣꯞ ꯖꯣꯟ ꯄꯣꯜ II, 70.86 ꯀ꯭ꯔꯣꯔ꯫ ꯄꯣꯞ ꯖꯣꯟ ꯄꯣꯜ IIꯕꯨ ꯏꯟꯇꯔꯅꯦꯁꯅꯦꯜ ꯂꯦꯚꯦꯜꯗ ꯏꯟꯐ꯭ꯂꯨꯑꯦꯟꯁꯤꯌꯦꯜ ꯔꯤꯂꯤꯖꯤꯌꯁ ꯂꯤꯗꯔꯁꯤꯡꯒꯤ ꯃꯤꯡꯗ ꯈꯪꯅꯩ꯫ 2005ꯇ ꯃꯍꯥꯛ ꯂꯩꯈꯤꯗꯦ꯫ ꯂꯩꯕꯥꯛ ꯀꯌꯥꯗ ꯅꯨꯃꯤꯠ 7ꯅꯤ ꯁ꯭ꯇꯦꯠ ꯃꯣꯔꯟ ꯇꯧꯅꯈꯤ꯫ ꯃꯍꯥꯛꯀꯤ ꯐ꯭ꯌꯨꯅꯔꯦꯜꯗ ꯂꯩꯕꯥꯛ ꯀꯌꯥꯒꯤ ꯍꯦꯗ ꯑꯣꯐ the state ꯌꯥꯎꯅ ꯆꯥꯎꯔꯥꯛꯅ VVIPs 200 ꯁꯔꯨꯛ ꯌꯥꯅꯈꯤ꯫ ꯀꯣꯜꯗ ꯋꯥꯔ ꯂꯣꯏꯁꯤꯟꯅꯅꯕ ꯑꯃꯗꯤ ꯀꯦꯊꯣꯂꯤꯛ ꯆꯔꯆꯄꯨ ꯑꯇꯣꯞꯄ ꯙꯔꯃꯒ ꯅꯛꯅꯅꯕ ꯍꯣꯠꯅꯕꯗ ꯄꯣꯞ ꯖꯣꯟ ꯄꯣꯜ 2ꯒꯤ ꯔꯣꯜ ꯉꯁꯤꯁꯨ ꯃꯤꯌꯥꯝꯅ ꯅꯤꯡꯁꯤꯡꯅꯩ꯫ ꯄꯣꯞꯅ ꯆꯔꯆꯀꯤ ꯏꯝꯄ꯭ꯔꯨꯚꯃꯦꯟꯠꯒꯤꯗꯃꯛ ꯑꯆꯧꯕ ꯈꯣꯡꯊꯥꯡ ꯀꯌꯥ ꯊꯥꯡꯂꯝꯃꯤ꯫ ꯔꯣꯝꯒꯤ ꯁꯦꯟꯠ ꯄꯤꯇꯔꯁ ꯕꯦꯁꯦꯂꯤꯌꯥꯗ ꯄꯣꯞꯀꯤ ꯐ꯭ꯌꯨꯅꯔꯦꯜ ꯇꯧꯈꯤ꯫ ꯖꯣꯟ ꯄꯣꯜ 2ꯒꯤ ꯀꯣꯐꯤꯟꯕꯨ ꯚꯦꯇꯤꯀꯟ ꯁꯤꯇꯤꯒꯤ ꯁꯦꯟꯠ ꯄꯤꯇꯔ ꯕꯦꯁꯦꯂꯤꯀꯥꯒꯤ ꯀ꯭ꯔꯤꯞꯇ ꯐꯨꯝꯈꯤ꯫ ꯃꯁꯤꯒꯤ ꯃꯃꯥꯡꯗ ꯃꯤꯑꯣꯏ ꯂꯤꯁꯤꯡ ꯀꯌꯥ ꯃꯐꯝ ꯑꯁꯤꯗ ꯃꯍꯥꯛꯄꯨ ꯇ꯭ꯔꯤꯕ꯭ꯌꯨꯠ ꯄꯤꯅꯅꯕꯒꯤꯗꯃꯛ ꯂꯥꯛꯅꯈꯤ꯫ ꯀ꯭ꯋꯤꯟ ꯏꯂꯤꯖꯥꯕꯦꯊ, 47.64 ꯀ꯭ꯔꯣꯔ꯫ 2002ꯗ ꯀ꯭ꯋꯤꯟ ꯏꯂꯤꯖꯥꯕꯦꯊ 2ꯒꯤ ꯃꯃꯥ ꯀ꯭ꯋꯤꯟ ꯏꯂꯤꯖꯥꯕꯦꯊ, ꯍꯥꯏꯕꯗꯤ ꯀ꯭ꯋꯤꯟ ꯃꯗꯔꯒꯤ ꯆꯍꯤ 101 ꯁꯨꯈꯤꯕꯗ ꯂꯩꯈꯤꯗꯦ꯫ 9 ꯑꯦꯄ꯭ꯔꯤꯜ 2002ꯗ ꯋꯦꯁꯠꯃꯤꯟꯁꯇꯔ ꯑꯦꯕꯦꯠꯇ ꯃꯍꯥꯛꯀꯤ ꯐ꯭ꯌꯨꯅꯔꯦꯜ ꯇꯧꯈꯤ꯫ ꯐ꯭ꯌꯨꯅꯔꯦꯜ ꯑꯁꯤ ꯔꯣꯌꯦꯜ ꯔꯤꯆꯨꯋꯦꯜꯁꯀꯤ ꯃꯇꯨꯡ ꯏꯟꯅ ꯄꯥꯡꯊꯣꯛꯈꯤ꯫ ꯀ꯭ꯋꯤꯟ ꯃꯗꯔꯒꯤ ꯁ꯭ꯇꯦꯠ ꯐ꯭ꯌꯨꯅꯔꯦꯜꯗ ꯁ꯭ꯇꯦꯠ ꯒꯦꯁ꯭ꯠ 2100 ꯁꯔꯨꯛ ꯌꯥꯈꯤ꯫ 2002ꯗ ꯀ꯭ꯋꯤꯟ ꯏꯂꯤꯖꯥꯕꯦꯊ 2ꯒꯤ ꯃꯃꯥ ꯀ꯭ꯋꯤꯟ ꯏꯂꯤꯖꯥꯕꯦꯊ, ꯍꯥꯏꯕꯗꯤ ꯀ꯭ꯋꯤꯟ ꯃꯗꯔꯒꯤ ꯁ꯭ꯇꯦꯠ ꯐ꯭ꯌꯨꯅꯔꯦꯜꯗ ꯆꯥꯎꯔꯥꯛꯅ ꯂꯨꯄꯥ ꯀ꯭ꯔꯣꯔ 47.64 ꯕ꯭ꯔꯤꯇꯤꯁ ꯁꯔꯀꯥꯔꯒꯤ ꯇ꯭ꯔꯦꯖꯔꯗꯒꯤ ꯈꯔꯆ ꯇꯧꯈꯤ꯫ ꯃꯍꯥꯛꯀꯤ ꯊꯋꯥꯏ ꯌꯥꯎꯗꯕ ꯍꯛꯆꯥꯡ ꯋꯦꯁꯠꯃꯤꯟꯁꯇꯔ ꯍꯣꯜꯗ ꯊꯝꯈꯤ꯫ ꯃꯇꯝ ꯑꯁꯤꯗ ꯀ꯭ꯋꯤꯟ ꯏꯂꯤꯖꯥꯕꯦꯊ 2 ꯃꯍꯥꯛꯄꯨ ꯑꯔꯣꯏꯕ ꯕꯤꯗꯥꯏ ꯄꯤꯅꯅꯕ ꯃꯐꯝ ꯑꯗꯨꯗ ꯂꯥꯛꯈꯤ꯫ ꯄ꯭ꯔꯤꯟꯁꯦꯁ ꯗꯥꯏꯅꯥ, 44.11 ꯀ꯭ꯔꯣꯔ꯫ ꯄ꯭ꯔꯤꯟꯁꯦꯁ ꯗꯥꯏꯅꯥ ꯕ꯭ꯔꯤꯇꯦꯟꯒꯤ ꯔꯣꯌꯦꯜ ꯐꯦꯃꯤꯂꯤꯒꯤ ꯈ꯭ꯋꯥꯏꯗꯒꯤ ꯄꯣꯄꯨꯂꯔ ꯑꯣꯏꯕ ꯁꯦꯂꯦꯕ꯭ꯔꯤꯇꯤꯁꯤꯡꯒꯤ ꯃꯔꯛꯇ ꯑꯃꯅꯤ ꯍꯥꯏꯅ ꯂꯧꯅꯩ꯫ 31st ꯑꯒꯁ꯭ꯠ 1997ꯗ ꯄꯦꯔꯤꯁꯇ ꯃꯍꯥꯛ ꯀꯥꯔ ꯑꯦꯛꯁꯤꯗꯦꯟꯠ ꯑꯃꯗ ꯂꯩꯈꯤꯗꯦ꯫ ꯗꯥꯏꯅꯥ ꯔꯣꯌꯦꯜ ꯐꯦꯃꯤꯂꯤ ꯊꯥꯗꯣꯛꯈꯤꯔꯝꯃꯤ꯫ ꯃꯍꯥꯛ ꯁ꯭ꯇꯦꯠ ꯐ꯭ꯌꯨꯅꯔꯦꯜ ꯁ꯭ꯇꯦꯇꯁ ꯐꯪꯈꯤꯗꯦ꯫ ꯃꯁꯤꯒꯤꯗꯃꯛ ꯕ꯭ꯔꯤꯇꯦꯟꯗ ꯄ꯭ꯔꯣꯇꯦꯁ꯭ꯠ ꯇꯧꯅꯈꯤ꯫ ꯃꯁꯤꯒꯤ ꯃꯇꯨꯡꯗ ꯀ꯭ꯋꯤꯟ ꯏꯂꯤꯖꯥꯕꯦꯊ 2ꯅ ꯔꯤꯆꯨꯋꯦꯜ ꯈꯔ ꯔꯣꯌꯦꯜ ꯐꯦꯃꯤꯂꯤꯒꯤ ꯃꯇꯨꯡ ꯏꯟꯅ ꯇꯧꯅꯅꯕ ꯑꯌꯥꯕ ꯄꯤꯈꯤ꯫ ꯔꯣꯌꯦꯜ ꯐꯦꯃꯤꯂꯤꯒꯤꯗꯃꯛ ꯃꯍꯥꯛ ꯀꯟꯇ꯭ꯔꯣꯚꯔꯁꯤ ꯑꯣꯏꯔꯝꯃꯤ, ꯑꯗꯨꯕꯨ ꯃꯁꯤꯗ ꯀꯅꯥꯅꯁꯨ ꯍꯥꯏꯗꯕ ꯉꯝꯂꯣꯏ ꯃꯗꯨꯗꯤ ꯃꯍꯥꯛ ꯁꯦꯂꯦꯕ꯭ꯔꯤꯇꯤ ꯅꯠꯇꯦ꯫ ꯃꯍꯥꯛꯀꯤ ꯐ꯭ꯌꯨꯅꯔꯦꯜꯗ ꯆꯥꯎꯔꯥꯛꯅ ꯂꯨꯄꯥ ꯀ꯭ꯔꯣꯔ 44.11 ꯈꯔꯆ ꯇꯧꯈꯤ꯫ ꯃꯁꯤꯗ ꯕꯀꯤꯡꯍꯝ ꯄꯦꯂꯦꯁꯀꯤ ꯃꯄꯥꯟꯗ ꯃꯤꯑꯣꯏ ꯂꯥꯈ ꯀꯌꯥ ꯁꯔꯨꯛ ꯌꯥꯈꯤ꯫ ꯃꯥꯔꯒꯔꯦꯠ ꯊꯦꯆꯔ, 10.58 ꯀ꯭ꯔꯣꯔ꯫ ꯃꯥꯔꯒꯔꯦꯠ ꯊꯦꯆꯔꯕꯨ ꯕ꯭ꯔꯤꯇꯤꯁ ꯑꯥꯏꯔꯟ ꯂꯦꯗꯤ ꯍꯥꯏꯅ ꯈꯪꯅꯩ꯫ 2013ꯗ ꯃꯥꯔꯒꯔꯦꯠ ꯂꯩꯈꯤꯗꯦ꯫ ꯕ꯭ꯔꯤꯇꯤꯁ ꯁꯔꯀꯥꯔꯅ ꯁ꯭ꯇꯦꯠ ꯐ꯭ꯌꯨꯅꯔꯦꯜꯒꯤꯗꯃꯛ 1.6 ꯃꯤꯂꯤꯌꯟ ꯄꯥꯎꯟꯒꯤ ꯕꯖꯦꯠ ꯊꯝꯈꯤ, ꯑꯗꯨꯕꯨ ꯈꯔꯆ ꯃꯁꯤꯗꯒꯤ ꯅꯦꯝꯅ ꯆꯪꯈꯤ꯫ ꯊꯦꯆꯔꯒꯤ ꯑꯥꯏꯗꯤꯌꯣꯂꯣꯖꯤꯒꯤ ꯃꯇꯥꯡꯗ ꯕ꯭ꯔꯤꯇꯦꯟ ꯇꯣꯉꯥꯟ ꯇꯣꯉꯥꯟ ꯇꯥꯅꯈꯤ꯫ ꯃꯔꯝ ꯑꯁꯤꯅ ꯄ꯭ꯔꯣꯇꯦꯁꯀꯤ ꯑꯀꯤꯕ ꯂꯩꯕꯅ ꯁꯦꯀ꯭ꯌꯨꯔꯤꯇꯤꯗ ꯄꯩꯁꯥ ꯌꯥꯝꯅ ꯈꯔꯆ ꯇꯧꯈꯤ꯫ Prime minister Margaret Thatcher ideal figure ꯀꯧꯅꯩ꯫ ꯃꯍꯥꯛꯀꯤ ꯐ꯭ꯌꯨꯅꯔꯦꯜꯗ ꯄꯨꯟꯅ ꯂꯨꯄꯥ ꯀ꯭ꯔꯣꯔ 10.58 ꯈꯔꯆ ꯇꯧꯈꯤ꯫ ꯃꯥꯔꯒꯔꯦꯠ ꯊꯦꯆꯔꯕꯨ ꯁ꯭ꯇꯦꯠ ꯑꯣꯅꯔꯒ ꯂꯣꯏꯅꯅ ꯁꯦꯟꯠ ꯄꯣꯜ ꯀꯦꯊꯤꯗ꯭ꯔꯦꯜꯗ ꯐꯨꯝꯈꯤ꯫ ꯃꯇꯝ ꯑꯁꯤꯗ ꯃꯍꯥꯛꯀꯤ ꯐꯦꯃꯤꯂꯤ ꯑꯃꯗꯤ 2000ꯗꯒꯤ ꯍꯦꯟꯕ ꯁ꯭ꯇꯦꯠ ꯒꯦꯁ꯭ꯠ ꯆꯔꯆꯇ ꯁꯔꯨꯛ ꯌꯥꯅꯈꯤ꯫ ꯃꯥꯏꯀꯦꯜ ꯖꯦꯛꯁꯟ, 8.12 ꯀ꯭ꯔꯣꯔ꯫ ꯄꯣꯞ ꯁ꯭ꯇꯥꯔ ꯃꯥꯏꯀꯦꯜ ꯖꯦꯛꯁꯟ 25 ꯖꯨꯟ 2009ꯗ ꯂꯩꯈꯤꯗꯦ꯫ ꯂꯤꯒꯦꯜꯒꯤ ꯃꯔꯝꯅ ꯍꯞꯇꯥ ꯀꯌꯥ ꯃꯍꯥꯛꯀꯤ ꯐ꯭ꯌꯨꯅꯔꯦꯜ ꯇꯧꯈꯤꯗꯦ꯫ ꯑꯗꯨꯕꯨ ꯂꯣꯁ ꯑꯦꯟꯖꯦꯂꯦꯁꯇ ꯃꯍꯥꯛꯄꯨ ꯐꯨꯝꯈꯤ꯫ ꯃꯍꯥꯛꯀꯤ ꯀꯣꯐꯤꯟ ꯕ꯭ꯔꯣꯟꯖꯅ ꯁꯦꯝꯂꯝꯃꯤ꯫ ꯃꯍꯥꯛ ꯐꯨꯝꯈꯤꯕ ꯃꯇꯝꯗ ꯖꯦꯛꯁꯟꯕꯨ ꯃꯃꯤꯡ ꯂꯩꯔꯕ ꯋꯥꯏꯠ ꯒ꯭ꯂꯚꯁ ꯎꯞꯍꯟꯈꯤ꯫ ꯃꯍꯥꯛꯀꯤ ꯐꯦꯟꯁꯀꯤ ꯗꯤꯃꯥꯟꯒꯤ ꯃꯇꯨꯡ ꯏꯟꯅ ꯄꯕ꯭ꯂꯤꯛ ꯃꯦꯃꯣꯔꯤꯌꯦꯜꯁꯨ ꯁꯦꯝꯈꯤ꯫ ꯃꯥꯔꯤꯌꯥ ꯀꯦꯔꯤ, ꯁ꯭ꯇꯤꯚ ꯋꯟꯗꯔ ꯑꯃꯗꯤ ꯑꯁꯔꯒꯨꯝꯕ ꯑꯥꯔꯇꯤꯁꯁꯤꯡꯅ ꯃꯁꯤꯗ ꯄꯔꯐꯣꯔꯝ ꯇꯧꯈꯤ꯫ ꯃꯍꯥꯛꯀꯤ ꯐ꯭ꯌꯨꯅꯔꯦꯜꯗ ꯄꯨꯟꯅ ꯂꯨꯄꯥ ꯀ꯭ꯔꯣꯔ 8.12 ꯈꯔꯆ ꯇꯧꯈꯤ꯫ ꯃꯥꯏꯀꯦꯜ ꯖꯦꯛꯁꯟꯒꯤ ꯂꯩꯈꯤꯗꯕꯒꯤ ꯃꯔꯝ ꯉꯁꯤꯁꯨ ꯃꯤꯁꯇꯦꯔꯤ ꯑꯣꯏꯔꯤ꯫ ꯃꯍꯥꯛꯀꯤ ꯂꯩꯈꯤꯗꯕꯒꯤ ꯄꯥꯎ ꯂꯥꯛꯂꯕ ꯃꯇꯨꯡꯗ ꯍꯣꯁꯄꯤꯇꯥꯜꯒꯤ ꯃꯄꯥꯟꯗ ꯃꯍꯥꯛꯀꯤ ꯐꯦꯟꯁꯤꯡꯒꯤ ꯀ꯭ꯔꯥꯎꯗ ꯌꯣꯝꯁꯤꯟꯈꯤ꯫ ꯃꯤꯌꯥꯝꯅ ꯃꯍꯥꯛꯀꯤ ꯌꯨꯝꯒꯤ ꯃꯄꯥꯟꯗ ꯃꯍꯥꯛꯄꯨ ꯇ꯭ꯔꯤꯕ꯭ꯌꯨꯠ ꯄꯤꯅꯅꯕ ꯂꯥꯛꯅꯈꯤ꯫ Subscribe now and press the bell icon. Never miss an update.